Good morning. ꯉꯁꯤꯁꯦ ꯑꯩꯈꯣꯏꯒꯤ ꯊꯥꯡꯖ ꯅꯨꯃꯤꯠꯀꯣ, ꯊꯥꯡꯖ ꯅꯨꯃꯤꯠꯀꯤ ꯀꯥꯔꯠꯀꯤ ꯃꯦꯁꯦꯖ ꯌꯦꯡꯃꯤꯟꯅꯔꯁꯦ꯫ ꯊꯥꯡꯖ ꯅꯨꯃꯤꯠ ꯑꯍꯥꯟꯕꯗ ꯅꯝꯕꯔꯀꯣ, ꯅꯝꯕꯔꯁꯦ 93 ꯂꯩꯔꯦ, ꯑꯗꯨꯒ ꯀꯂꯔꯗꯅ ꯕ꯭ꯂꯦꯛꯀ ꯄꯔꯄꯜꯒꯨꯝꯕ ꯀꯩꯒꯨꯝꯕ ꯑꯗꯨꯃꯥꯏꯅ ꯁꯤꯖꯤꯟꯅꯕꯤꯕ ꯌꯥꯏꯀꯣ꯫ ꯑꯗꯣ ꯑꯍꯥꯟꯕꯗ ꯀꯩꯅꯣꯁꯦ, ꯀꯥꯔꯠꯁꯦ ꯑꯍꯨꯝ ꯈꯛꯇꯪ ꯂꯧꯊꯣꯛꯆꯔꯒꯦꯀꯣ, ꯑꯗꯨꯒ ꯀꯩꯅꯣꯁꯨ ꯇꯧꯔꯁꯦ꯫ ꯀꯥꯔꯠ ꯑꯍꯨꯝ ꯈꯛꯇꯪ ꯂꯧꯊꯣꯛꯆꯔꯒꯦ, ꯑꯗꯨꯒ ꯑꯃꯅ ꯀꯩꯅꯣ, ꯇꯥꯏꯃꯤꯡ ꯑꯐꯕꯁꯨ ꯍꯥꯏꯖꯔꯒꯦꯀꯣ꯫ ꯁꯤꯗ ꯂꯩꯔꯦ, ꯀꯥꯔꯠ ꯅꯝꯕꯔ 1ꯁꯤꯗ ꯂꯩꯔꯦ, ꯀꯥꯔꯠ ꯅꯝꯕꯔ 2ꯁꯤꯗ ꯂꯩꯔꯦ, ꯀꯥꯔꯠ ꯅꯝꯕꯔ 3ꯁꯤꯗ ꯂꯩꯔꯦꯀꯣ꯫ ꯑꯍꯥꯟꯕ, ꯑꯅꯤꯁꯨꯕ, ꯑꯍꯨꯝꯁꯨꯕꯀꯣ, ꯁꯤ ꯂꯩꯁꯦꯀꯣ꯫ ꯑꯗꯣ ꯁꯤꯗ ꯐꯥꯔꯁ ꯀꯥꯔꯠꯁꯤꯗ ꯂꯥꯛꯏꯁꯦꯀꯣ, ꯁꯤꯗ ꯑꯩꯈꯣꯏꯒꯤ ꯉꯁꯤꯁꯦ ꯍꯥꯏꯔꯁꯤꯅꯦꯀꯣ, ꯉꯁꯤꯁꯦ ꯁꯨꯝ ꯑꯣꯄꯣꯔꯆꯨꯅꯤꯇꯤꯁꯀꯨꯝꯕ ꯀꯩꯒꯨꯝꯕ ꯑꯗꯨꯃꯥꯏꯅ ꯂꯥꯛꯄ ꯑꯣꯏꯅ ꯑꯣꯏꯀꯣ꯫ ꯈꯨꯗꯣꯡꯆꯥꯕ ꯍꯥꯏꯔꯁꯤꯅꯦ, ꯈꯨꯗꯣꯡꯆꯥꯕꯅꯤ ꯈꯪꯗꯦ, ꯃꯇꯦꯡꯅꯤ ꯈꯪꯗꯦ, ꯑꯃꯅꯤ ꯈꯪꯗꯦ, ꯑꯗꯨꯃꯥꯏꯅ ꯇꯧꯔꯒ ꯂꯥꯛꯄ ꯑꯣꯏꯅ ꯑꯣꯏꯕꯗꯣ ꯑꯩꯒꯤꯗꯃꯛꯇ ꯃꯤꯅ ꯍꯦꯜꯞꯀꯨꯝꯕ ꯇꯧꯔꯛꯄ ꯈꯣꯠꯂꯛꯄꯀꯣ, ꯑꯗꯨꯃꯥꯏꯅ ꯑꯣꯏꯅ ꯑꯣꯏꯀꯣ꯫ ꯅꯝꯕꯔ 2ꯀꯣ, ꯅꯝꯕꯔ 2ꯁꯤꯅ ꯁꯤꯗ ꯂꯩꯔꯤꯁꯦ ꯉꯝꯍꯟꯒꯅꯨ, ꯍꯥꯏꯗꯤ ꯁ꯭ꯄꯦꯁꯦꯜꯂꯤ ꯅꯨꯄꯤꯉꯩꯅ ꯍꯥꯏꯔꯁꯤꯅꯦꯀꯣ꯫ ꯅꯨꯄꯤꯉꯩ ꯍꯥꯏꯔꯒꯗꯤ ꯃꯤꯅ ꯌꯥꯔꯤꯉꯩ ꯗꯣꯃꯤꯅꯦꯠ ꯇꯧꯍꯟꯗꯕ, ꯃꯤꯅ ꯍꯥꯏꯔꯒꯗꯤ ꯑꯩꯈꯣꯏꯒꯤ ꯊꯕꯛ ꯇꯧꯃꯤꯟꯅꯕ ꯑꯣꯏꯔꯣ, ꯏꯃꯨꯡ ꯃꯅꯨꯡꯒꯤ ꯑꯣꯏꯔꯣ, ꯑꯃ ꯑꯣꯏꯔꯣ ꯂꯩꯅꯀꯣ, ꯑꯩꯒꯤ ꯏꯁꯥꯒꯤ ꯑꯩꯅ ꯇꯧꯅꯤꯡꯉꯤꯕ ꯈꯣꯠꯅꯤꯡꯉꯤꯕꯗꯣ ꯍꯥꯏꯗꯤ ꯅꯝꯊꯍꯟꯗꯕ, ꯀꯩꯅꯣ ꯇꯧꯍꯟꯗꯕ ꯈꯣꯠꯍꯟꯗꯕ, ꯍꯥꯏꯗꯤ ꯑꯩꯈꯣꯏꯅ ꯐꯅ ꯇꯧꯅꯤꯡꯕ ꯂꯩꯔꯒꯁꯨ ꯑꯃꯨꯛ ꯑꯃꯨꯛ ꯄꯥꯡꯊꯣꯛꯄ ꯉꯝꯗꯕ ꯌꯥꯎꯋꯤꯗꯅ ꯍꯦꯛ꯫ ꯑꯗꯨꯗꯨꯅ ꯌꯥꯔꯤꯉꯩ ꯍꯥꯏꯇꯥꯔꯦꯀꯣ, ꯑꯩꯒꯤ ꯑꯣꯄꯤꯅꯤꯌꯟ ꯅꯠꯇ꯭ꯔꯒ ꯑꯩꯒꯤ ꯄꯣꯏꯟ ꯑꯣꯐ ꯚ꯭ꯌꯨ ꯑꯣꯜꯋꯦꯁ ꯊꯝꯃꯣꯕ ꯁꯤꯗ ꯂꯥꯛꯏꯁꯦꯀꯣ꯫ ꯅꯝꯕꯔ 3ꯀꯣ, ꯅꯝꯕꯔ 3ꯁꯤꯅ ꯁꯤꯗ ꯂꯥꯛꯏꯁꯦ, ꯄꯩꯁꯥ ꯅꯨꯡꯁꯥ ꯀꯩꯀꯥ ꯍꯥꯏꯇꯥꯔꯦꯀꯣ, ꯐꯖꯅ ꯁꯤꯖꯤꯟꯅꯧꯑꯣꯅ ꯍꯥꯏꯀꯣ꯫ ꯐꯖꯅ ꯁꯤꯖꯤꯟꯅꯧ ꯍꯥꯏꯗꯤ ꯃꯦꯅꯦꯖ ꯇꯧꯕ, ꯍꯥꯏꯗꯤ ꯋꯦꯜ ꯃꯦꯅꯦꯖꯃꯦꯟ ꯍꯥꯏꯅ ꯍꯥꯏꯔꯁꯤꯅꯦꯀꯣ꯫ ꯁꯤ ꯂꯥꯛꯏꯁꯦꯀꯣ, ꯀꯤꯡ ꯑꯣꯐ ꯄꯦꯟꯇꯤꯀꯜꯁ ꯂꯥꯛꯑꯦ꯫ ꯀꯤꯡ ꯑꯣꯐ ꯄꯦꯟꯇꯤꯀꯜꯁꯦ ꯄꯩꯁꯥꯁꯦ ꯂꯩꯗꯤ ꯂꯩ, ꯂꯩꯔꯒꯁꯨ ꯑꯃꯈꯛ ꯂꯩꯅꯀꯣ, ꯍꯥꯏꯗꯤ ꯃꯐꯝ ꯆꯥꯅ ꯆꯥꯅ ꯆꯥꯅꯒꯨꯝꯕ ꯁꯤꯖꯤꯟꯅꯕꯤꯕꯀꯣ, ꯑꯗꯨꯃꯥꯏꯅ ꯇꯧꯔꯒꯀꯣ꯫ ꯑꯗꯨ ꯁꯤꯗ ꯂꯩꯔꯦꯀꯣ ꯉꯁꯤꯒꯤ ꯑꯣꯏꯅ ꯍꯥꯏꯔꯒꯗꯤ ꯀꯥꯔꯠꯁꯦꯀꯣ꯫ ꯑꯗꯨꯒ ꯇꯥꯏꯃꯤꯡꯁꯨ ꯍꯥꯏꯐꯦꯠ ꯍꯥꯏꯖꯔꯛꯑꯒꯦꯀꯣ ꯃꯌꯥꯝꯗ꯫ ꯇꯥꯏꯃꯤꯡꯁꯤꯅ ꯑꯌꯨꯛꯀꯤ ꯄꯨꯡ 7ꯀ ꯃꯤꯅꯤꯠ 9ꯗꯩꯅ 8ꯒ ꯃꯤꯅꯤꯠ 35 ꯐꯥꯎ ꯂꯩꯔꯦ, ꯑꯗꯒꯤ 11ꯒ ꯃꯤꯅꯤꯠ 28ꯗꯒꯤꯅ ꯄꯨꯡ 3ꯒ ꯃꯤꯅꯤꯠ 36 ꯐꯥꯎ ꯂꯩꯔꯦꯀꯣ꯫ ꯑꯗꯨꯒ ꯅꯨꯡꯗꯥꯡꯋꯥꯏꯔꯝꯒꯤꯅ 5ꯒ ꯃꯤꯅꯤꯠ 13ꯗꯩꯅ 6ꯀ ꯃꯤꯅꯤꯠ 46 ꯐꯥꯎ ꯂꯩꯔꯦꯀꯣ꯫ ꯑꯗꯨꯒ ꯅꯨꯡꯗꯥꯡ ꯑꯊꯦꯡꯕꯒꯤꯅ 8ꯒ ꯃꯤꯅꯤꯠ 20ꯗꯒꯤꯅ ꯄꯨꯡ 1ꯒ ꯃꯤꯅꯤꯠ 1 ꯐꯥꯎ ꯂꯩꯔꯦ꯫ ꯑꯗꯨꯒ ꯅꯣꯡꯉꯥꯜꯂꯝꯗꯥꯏꯒꯤꯅ 4ꯒ ꯃꯤꯅꯤꯠ 8ꯗꯩꯅ 5ꯒ ꯃꯤꯅꯤꯠ 42 ꯐꯥꯎ ꯂꯩꯔꯦꯀꯣ꯫ ꯁꯤꯁꯤꯅ ꯑꯩꯈꯣꯏꯒꯤ ꯉꯁꯤꯒꯤ ꯑꯣꯏꯅ ꯑꯐꯕ ꯇꯥꯏꯃꯤꯡꯀꯣ꯫ ꯑꯗꯨ ꯁꯤ ꯂꯩꯔꯦ ꯑꯩꯈꯣꯏꯒꯤ ꯗꯦꯂꯤ ꯀꯥꯔꯠ ꯃꯦꯁꯦꯖꯁꯦ ꯃꯌꯥꯝ꯫ Thank you.